ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯇꯥꯕꯤꯔꯤꯕꯁꯤꯡꯕꯨ ꯏꯍꯥꯟ ꯍꯥꯟꯕꯃꯛꯇꯗ ꯆꯤꯉꯥꯡꯕꯝ ꯁꯨꯖꯤꯇ꯭ꯔꯥꯅꯤꯅ ꯈꯨꯔꯨꯝꯖꯔꯤ꯫ ꯍꯧꯖꯤꯛ ꯉꯁꯤꯒꯤ ꯁꯝꯂꯞꯄ ꯃꯔꯨꯑꯣꯏꯕ ꯄꯥꯎꯁꯤꯡ ꯂꯧꯕꯤꯔꯁꯤ꯫ ꯃꯊꯛ ꯑꯁꯥꯝꯒꯤ ꯊꯥꯎꯒꯤ ꯁꯍꯔ ꯑꯃ ꯑꯣꯏꯔꯤꯕ ꯇꯤꯟꯁꯨꯀꯤꯌꯥꯒꯤ ꯕꯥꯒꯖꯥꯟꯗ ꯑꯣꯏꯜꯒꯤ ꯔꯤꯒ ꯅꯝꯕꯔ 5ꯇꯒꯤ ꯄꯣꯠ ꯆꯩ ꯂꯧꯕ ꯂꯥꯛꯈꯤꯕ ꯑꯣꯏꯜ ꯀꯝꯄꯦꯅꯤꯒꯤ ꯇꯤꯝ ꯑꯃꯒꯤ ꯃꯊꯛꯇ ꯈꯨꯟꯖꯥꯁꯤꯡꯅ ꯄ꯭ꯔꯣꯇꯦꯁ ꯇꯧꯔꯗꯨꯅ ꯊꯤꯡꯕꯗꯒꯤ ꯉꯁꯤ ꯑꯆꯧꯕ ꯏꯔꯥꯡ ꯑꯃ ꯊꯣꯛꯈ꯭ꯔꯦ꯫ ꯄꯟꯕ ꯌꯥꯏ, ꯃꯃꯥꯡ ꯆꯍꯤꯗ ꯕꯥꯒꯖꯥꯟꯒꯤ ꯑꯣꯏꯜ ꯔꯤꯒꯇ ꯆꯥꯛꯈꯤꯕ ꯃꯩ ꯌꯥꯝꯅꯃꯛ ꯋꯥꯅ ꯃꯨꯊꯠꯈꯤꯕꯅꯤ꯫ ꯑꯗꯨꯕꯨ ꯊꯥꯎꯁꯤꯡ ꯄꯨꯝꯆꯥꯏ ꯆꯈꯥꯏꯈꯤꯕꯇ ꯅꯠꯇꯅ ꯃꯩ ꯃꯨꯊꯠꯅꯕꯒꯤ ꯍꯣꯠꯅꯕꯗ ꯈꯨꯟ ꯑꯁꯤꯒꯤ ꯈꯨꯟꯖꯥꯁꯤꯡꯒꯤ ꯂꯧ ꯏꯪꯈꯣꯜ ꯀꯌꯥ ꯑꯃꯨꯛ ꯍꯟꯅ ꯁꯤꯖꯤꯟꯅꯕ ꯌꯥꯗꯕꯒꯤ ꯐꯤꯕꯝꯗ ꯃꯥꯡꯍꯟ ꯇꯥꯛꯍꯜꯂꯝꯈꯤ꯫ ꯑꯗꯨꯕꯨ ꯂꯩꯉꯥꯛ ꯑꯃꯗꯤ ꯑꯣꯏꯜ ꯑꯣꯊꯣꯔꯤꯇꯤꯅ ꯈꯦꯇꯤꯄꯨꯔꯟ ꯄꯤꯒꯅꯤ ꯍꯥꯏꯅ ꯂꯥꯎꯊꯣꯛꯈ꯭ꯔꯕꯁꯨ ꯍꯧꯖꯤꯛ ꯐꯥꯎꯕ ꯈꯦꯇꯤꯄꯨꯔꯟ ꯄꯤꯗꯕꯗꯒꯤ ꯑꯣꯏꯜ ꯔꯤꯒꯀꯤ ꯄꯣꯠ ꯆꯩ ꯑꯃꯠꯇ ꯄꯨꯊꯣꯛ ꯄꯨꯁꯤꯟ ꯇꯧꯕ ꯌꯥꯔꯔꯣꯏ ꯍꯥꯏꯅ ꯊꯤꯡꯂꯗꯨꯅ ꯑꯀꯟꯕ ꯏꯔꯥꯡ ꯍꯧꯔꯛꯄꯗꯒꯤ ꯄꯨꯂꯤꯁꯅ ꯉꯁꯤ ꯂꯥꯊꯤ ꯆꯥꯔꯖ ꯇꯧꯕꯒ ꯂꯣꯏꯅꯅ ꯕ꯭ꯂꯦꯡ ꯐꯥꯌꯔ ꯐꯥꯎꯕ ꯇꯧꯈꯤꯕꯅꯤ꯫ ꯄ꯭ꯔꯣꯇꯦꯁꯇꯔ ꯈꯨꯟꯖꯥ ꯑꯍꯨꯝꯁꯨ ꯊꯧꯗꯣꯛ ꯑꯁꯤꯗ ꯑꯁꯣꯛ ꯑꯄꯟ ꯅꯪꯈꯤ꯫ ꯑꯁꯥꯝ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯦꯁꯤꯗꯦꯟꯠ ꯑꯣꯏꯅ ꯚꯨꯄꯦꯟ ꯕꯣꯔꯥ ꯈꯜꯂꯛꯈ꯭ꯔꯦ꯫ AICCꯒꯤ ꯖꯦꯅꯔꯦꯜ ꯁꯦꯀ꯭ꯔꯦꯇꯔꯤ KC ꯚꯦꯅꯨꯒꯣꯄꯥꯜꯅ ꯁꯍꯤ ꯇꯧꯗꯨꯅ ꯊꯥꯗꯣꯔꯛꯄ ꯆꯦꯔꯣꯜ ꯑꯃꯗ ꯃꯤꯑꯣꯏ ꯑꯍꯨꯝꯗ ꯋꯥꯔꯀꯤꯡ ꯄ꯭ꯔꯦꯁꯤꯗꯦꯟꯠꯀꯤ ꯊꯧꯗꯥꯡ ꯁꯤꯟꯅꯔꯛꯈꯤ꯫ ꯔꯥꯅꯥ ꯒꯣꯁ꯭ꯋꯥꯃꯤ, ꯀꯃꯂꯥꯛꯁ ꯗꯦ ꯄꯨꯔꯀꯥꯁꯇ ꯑꯃꯁꯨꯡ ꯖꯥꯀꯤꯔ ꯍꯨꯁꯦꯟ ꯁꯤꯛꯗꯔꯕꯨ ꯋꯥꯔꯀꯤꯡ ꯄ꯭ꯔꯦꯁꯤꯗꯦꯟꯠ ꯑꯣꯏꯅ ꯈꯜꯂꯛꯈꯤ꯫ ꯑꯁꯥꯝ ꯂꯩꯉꯥꯛꯀꯤ ꯍꯦꯟꯂꯨꯝ ꯑꯦꯟ ꯇꯦꯛꯁꯇꯥꯏꯜꯁ ꯗꯤꯄꯥꯔꯠꯃꯦꯟꯠꯀꯤ ꯂꯝꯖꯤꯡ ꯃꯈꯥꯗ ꯇꯣꯉꯥꯟ ꯇꯣꯉꯥꯟꯕ ꯆꯥꯎꯈꯠ ꯊꯧꯔꯥꯡꯒꯤ ꯑꯣꯏꯕ ꯅꯣꯡꯃꯒꯤ ꯑꯣꯏꯕ ꯑꯦꯋꯦꯔꯅꯦꯁ ꯄ꯭ꯔꯣꯒ꯭ꯔꯥꯝ ꯑꯃ ꯉꯁꯤ ꯇꯣꯂꯦꯟ ꯈꯨꯟ ꯅꯌꯥꯒ꯭ꯔꯥꯝ ꯃꯥꯟꯗꯞꯇ ꯄꯥꯡꯊꯣꯛꯈ꯭ꯔꯦ꯫ ꯉꯥꯉꯣꯝ ꯕꯁꯟꯇꯀꯨꯃꯥꯔꯅ ꯄ꯭ꯔꯤꯁꯥꯏꯗ ꯇꯧꯈꯤꯕ ꯊꯧꯔꯝ ꯑꯁꯤꯗ ꯍꯦꯟꯂꯨꯝ ꯑꯦꯟ ꯇꯦꯛꯁꯇꯥꯏꯜꯁ ꯀꯁꯥꯔꯒꯤ ꯑꯦꯁꯤꯁꯇꯦꯟꯠ ꯗꯤꯔꯦꯛꯇꯔ L ꯍꯔꯤꯂꯥꯜ ꯁꯤꯡꯅ ꯆꯤꯐ ꯒꯦꯁ ꯑꯗꯨꯒ ꯒꯦꯁ ꯑꯣꯐ ꯑꯣꯅꯔ ꯑꯣꯏꯅ ꯍꯦꯟꯂꯨꯝ ꯑꯦꯟ ꯇꯦꯛꯁꯇꯥꯏꯜꯁ ꯂꯈꯤꯄꯨꯔ ꯀꯁꯥꯔꯒꯤ ꯁꯔꯀꯜ ꯏꯟꯁꯄꯦꯛꯇꯔ NG Alina Devi, handloom and textiles ꯂꯈꯤꯄꯨꯔꯒꯤ demonstrator Bina Devi ꯑꯃꯗꯤ ꯁꯣꯁꯤꯌꯦꯜ ꯑꯦꯛꯇꯤꯚꯤꯁ NG ꯕ꯭ꯔꯖꯀꯤꯁꯣꯔ ꯁꯤꯡꯅ ꯒꯦꯁ ꯑꯣꯐ ꯑꯣꯅꯔ ꯑꯣꯏꯈꯤ꯫ ꯀꯁꯥꯔ ꯂꯈꯤꯄꯨꯔꯒꯤ ꯃꯅꯨꯡ ꯆꯟꯅ ꯋꯥꯡꯈꯦꯝ ꯂꯩꯀꯥꯏꯗ ꯏꯪ 1858ꯒꯤ ꯖꯅꯋꯥꯔꯤ 12ꯗ ꯊꯣꯛꯈꯤꯕ ꯁꯤꯄꯥꯍꯤ ꯂꯥꯜꯍꯧꯕꯒꯤ ꯂꯥꯟꯐꯝ ꯑꯗꯨꯒꯤ ꯑꯁꯦꯡꯕ ꯃꯐꯝ ꯈꯪꯅꯅꯕ ꯊꯤꯖꯤꯟꯕ ꯂꯥꯛꯈꯤꯕ ꯍꯤꯁꯇꯣꯔꯤꯌꯟꯁꯤꯡꯒꯤ ꯈꯨꯠꯄꯨ ꯑꯃ ꯅꯦꯍꯔꯨ ꯀꯣꯂꯦꯖꯀꯤ ꯍꯥꯟꯅꯒꯤ ꯏꯟꯆꯥꯔꯖ ꯄ꯭ꯔꯤꯟꯁꯤꯄꯥꯜ ꯑꯕꯤꯗ ꯔꯥꯖꯥ ꯃꯖꯨꯝꯗꯥꯔꯅ ꯂꯨꯆꯤꯡꯗꯨꯅ ꯂꯥꯛꯈꯤ꯫ ꯈꯨꯠꯄꯨ ꯑꯁꯤꯗ ꯁꯟꯖꯤꯕ ꯗꯦꯕ ꯂꯁꯀꯔ, ꯗꯤꯂꯤꯞ ꯅꯥꯊ, ꯃꯤꯂꯟꯎꯗꯤꯟ ꯂꯁꯀꯔ, ꯗꯣꯛꯇꯔ ꯄꯔꯤꯇꯣꯁ ꯆꯟꯗ꯭ꯔ ꯗꯠꯇ, ꯗꯣꯛꯇꯔ ꯔꯣꯕꯤꯟꯗ꯭ꯔ ꯔꯥꯏ, ꯗꯣꯛꯇꯔ ꯁꯨꯚꯖꯤꯠ ꯆꯧꯙꯨꯔꯤ, ꯗꯣꯛꯇꯔ ꯋꯥꯏ ꯔꯥꯖꯕꯤꯍꯥꯔꯤ, ꯁꯤꯄꯣꯖꯤꯠ ꯄꯣꯜꯅꯆꯤꯡꯕ ꯃꯤꯑꯣꯏꯁꯤꯡꯅ ꯀꯃꯤꯇꯤꯒꯤ ꯃꯤꯑꯣꯏꯁꯤꯡꯒ ꯄꯨꯜꯂꯒ ꯊꯧꯗꯣꯛ ꯊꯣꯛꯐꯝꯗ ꯆꯠꯇꯨꯅ ꯌꯦꯡꯃꯤꯟꯅꯈꯤ꯫ ꯂꯨꯞꯀꯤ ꯄ꯭ꯔꯁꯤꯗꯦꯟꯠ ꯌꯨꯝꯅꯥꯝ ꯃꯅꯤꯅ ꯃꯤꯐꯝ ꯃꯄꯨ ꯑꯣꯏꯗꯨꯅ ꯈꯟꯅ ꯅꯩꯅꯕꯒꯤ ꯊꯧꯔꯝ ꯑꯃꯁꯨ ꯄꯥꯡꯊꯣꯛꯈꯤ꯫ ꯃꯄꯥꯟꯗꯒꯤ ꯂꯥꯛꯄ ꯑꯈꯪ ꯑꯍꯩꯁꯤꯡꯅ ꯃꯈꯣꯏꯅ ꯃꯇꯝ ꯁꯥꯡꯅ ꯊꯤꯖꯔꯛꯄ ꯄꯣꯠꯁꯛ ꯑꯗꯨ ꯐꯪꯂꯦ, ꯃꯥꯂꯦꯝꯗ ꯂꯝꯗꯝ ꯑꯁꯤꯕꯨ ꯁꯛ ꯇꯥꯛꯄ ꯉꯝꯂꯒꯅꯤ ꯑꯃꯁꯨꯡ ꯑꯆꯧꯕ ꯇꯨꯔꯤꯁ ꯁ꯭ꯄꯣꯠ ꯑꯃ ꯑꯣꯏꯔꯒꯅꯤ ꯍꯥꯏꯔꯝꯈꯤ ꯍꯥꯏꯅ ꯁꯤꯄꯥꯏ ꯃ꯭ꯌꯨꯇꯤꯅꯤ ꯃꯦꯃꯣꯔꯤꯌꯦꯜ ꯄ꯭ꯔꯣꯇꯦꯛꯁꯟ ꯀꯃꯤꯇꯤꯒꯤ ꯖꯦꯅꯔꯦꯜ ꯁꯦꯀ꯭ꯔꯦꯇꯔꯤ ꯇꯧꯔꯥꯡꯕꯝ ꯅꯒꯦꯟꯗ꯭ꯔꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯉꯁꯤ ꯏꯟꯗꯤꯌꯥꯒꯤ ꯑꯣꯏꯅ, ꯑꯋꯥꯡ ꯅꯣꯡꯄꯣꯛꯀꯤ ꯑꯣꯏꯅ ꯑꯃꯗꯤ ꯑꯈꯟꯅꯅ ꯃꯅꯤꯄꯨꯔꯒꯤ ꯑꯃꯁꯨꯡ ꯃꯅꯤꯄꯨꯔꯤꯁꯤꯡꯒꯤ ꯑꯣꯏꯅ ꯅꯨꯡꯉꯥꯏꯕ ꯅꯨꯃꯤꯠ ꯑꯃꯅꯤ ꯍꯥꯏꯕ ꯌꯥꯏ꯫ ꯂꯩꯕꯥꯛ ꯑꯁꯤꯅ ꯁꯥꯡꯂꯕ ꯆꯍꯤ 21 ꯋꯦꯠꯂꯤꯐꯇꯤꯡꯗ ꯃꯪꯐꯥꯎꯅꯕ ꯉꯝꯗꯅ ꯂꯥꯛꯂꯕ ꯃꯪ ꯑꯗꯨ ꯉꯁꯤꯗꯤ ꯃꯅꯤꯄꯨꯔꯒꯤ ꯃꯤꯔꯥꯕꯥꯏ ꯆꯅꯨꯅ ꯇꯣꯀꯤꯌꯣ ꯑꯣꯂꯦꯝꯄꯤꯛꯁꯇ ꯃꯪꯐꯥꯎꯅꯍꯟꯈ꯭ꯔꯦ꯫ ꯆꯍꯤ 26 ꯁꯨꯔꯕꯤ ꯃꯤꯔꯥꯕꯥꯏꯅ ꯉꯁꯤ ꯐꯥꯏꯅꯦꯜꯗ ꯅꯨꯄꯤꯒꯤ ꯀꯦꯖꯤ 49ꯒꯤ ꯀꯦꯇꯦꯒꯣꯔꯤꯗ ꯄꯨꯟꯅ ꯀꯦꯖꯤ 202 ꯊꯥꯡꯒꯠꯈꯤ꯫ ꯀꯦꯖꯤ 87ꯅ ꯁ꯭ꯅꯦꯠꯁꯇ ꯑꯗꯨꯒ ꯀꯦꯖꯤ 115ꯅ ꯀ꯭ꯂꯤꯟ ꯑꯦꯟ ꯖꯔꯛꯇ ꯊꯥꯡꯒꯠꯈꯤ꯫ ꯆꯥꯏꯅꯥꯒꯤ ꯖꯤꯍꯨꯏ ꯍꯧꯅ ꯄꯨꯟꯅ ꯀꯦꯖꯤ 210 ꯊꯥꯡꯒꯠꯇꯨꯅ ꯒꯣꯜ ꯂꯧꯈꯤ꯫ ꯏꯟꯗꯣꯅꯦꯁꯤꯌꯥꯅ ꯕ꯭ꯔꯣꯟꯖ ꯂꯧꯈꯤ꯫ ꯃꯤꯔꯥꯕꯥꯏ ꯆꯅꯨꯒꯤ ꯁꯤꯜꯚꯔ ꯑꯁꯤꯅ ꯍꯟꯗꯛꯀꯤ ꯇꯣꯀꯤꯌꯣ ꯑꯣꯂꯦꯝꯄꯤꯛ ꯑꯁꯤꯗ ꯏꯟꯗꯤꯌꯥꯒꯤ ꯑꯣꯏꯅ ꯑꯍꯥꯟꯕ ꯃꯦꯗꯜ ꯑꯣꯏꯕꯒ ꯂꯣꯏꯅꯅ ꯏꯟꯗꯤꯌꯥꯒꯤ ꯃꯦꯗꯜ ꯇꯦꯂꯤꯒꯤ ꯑꯦꯀꯥꯎꯟꯠꯁꯨ ꯃꯍꯥꯛꯅ ꯍꯥꯡꯗꯣꯛꯈꯤ꯫ ꯏꯟꯗꯤꯌꯥꯒꯤ ꯑꯣꯏꯅ ꯑꯣꯂꯦꯝꯄꯤꯛꯀꯤ ꯑꯍꯧꯕ ꯅꯨꯃꯤꯠꯇ ꯃꯦꯗꯜ ꯄꯨꯔꯛꯄ ꯉꯝꯕꯁꯤꯁꯨ ꯃꯤꯔꯥꯕꯥꯏ ꯆꯅꯨꯅ ꯑꯣꯏꯔꯦ꯫ ꯃꯔꯛ ꯑꯁꯤꯗ ꯏꯟꯗꯤꯌꯥꯒꯤ ꯄ꯭ꯔꯦꯁꯤꯗꯦꯟꯠ ꯔꯥꯝꯅꯥꯊ ꯀꯣꯕꯤꯟꯗ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯤꯔꯥꯕꯥꯏ ꯆꯅꯨꯒꯤ ꯃꯐꯝꯗ ꯊꯥꯒꯠꯄ ꯐꯣꯡꯗꯣꯔꯛꯈ꯭ꯔꯦ꯫ ꯃꯅꯤꯄꯨꯔꯒꯤ CM N Biren ꯑꯃꯗꯤ ꯋꯥꯔꯛꯁ ꯃꯤꯅꯤꯁꯇꯔ TH Biswajit ꯂꯣꯏꯅꯅ ꯃꯤꯅꯤꯁꯇꯔ ꯂꯨꯈꯣꯏ ꯌꯥꯎꯅ ꯃꯤꯑꯣꯏ ꯀꯌꯥꯅ ꯊꯥꯒꯠꯄ ꯐꯣꯡꯗꯣꯛꯈꯤ꯫ ꯃꯍꯥꯛꯅ ꯃꯇꯝ ꯁꯥꯡꯅ ꯃꯪꯖꯔꯛꯄ ꯃꯪꯂꯥꯟ ꯑꯗꯨ ꯃꯪꯐꯥꯎꯅꯔꯦ ꯍꯥꯏꯅ ꯃꯤꯔꯥꯕꯥꯏꯅ ꯃꯍꯥꯛꯀꯤ ꯇ꯭ꯋꯤꯇꯔꯗ ꯇ꯭ꯋꯤꯠ ꯇꯧꯔꯛꯈꯤ꯫ ꯅꯥꯀꯜ ꯑꯃꯔꯣꯝꯗ, ꯅꯨꯄꯥꯒꯤ ꯍꯣꯀꯤ ꯃꯦꯠꯆꯇꯅ ꯏꯟꯗꯤꯌꯥꯅ ꯅ꯭ꯌꯨꯖꯤꯂꯦꯟꯕꯨ 3-2ꯗ ꯃꯥꯏꯊꯤꯕ ꯄꯤꯈ꯭ꯔꯦ꯫ ꯅꯨꯄꯤꯒꯤ ꯍꯣꯀꯤꯗꯅ ꯍꯪꯒꯦꯔꯤꯒꯤ ꯃꯈꯨꯠꯇ 5-1ꯗ ꯏꯟꯗꯤꯌꯥ ꯂꯩꯍꯧꯈꯤ꯫ ꯁꯨꯇꯤꯡꯗ ꯚꯥꯔꯠꯀꯤ ꯁꯨꯇꯔ ꯁꯧꯔꯚ ꯆꯧꯙꯨꯔꯤ ꯃꯤꯇꯔ 10ꯒꯤ ꯑꯦꯌꯔ ꯄꯤꯁꯇꯜꯗ ꯐꯥꯏꯅꯦꯜ ꯆꯪꯈ꯭ꯔꯦ꯫ ꯑꯥꯔꯆꯔꯤꯒꯤ ꯃꯤꯛꯁ ꯇꯤꯝꯗ ꯏꯟꯗꯤꯌꯥꯒꯤ ꯁꯥꯟꯅꯔꯣꯏ ꯗꯤꯄꯤꯀꯥ ꯀꯨꯃꯥꯔꯤ ꯑꯃꯗꯤ ꯄ꯭ꯔꯕꯤꯟ ꯌꯥꯗꯕꯅ ꯆꯤꯅꯥ ꯇꯥꯏꯄꯩꯕꯨ 5-3ꯗ ꯃꯥꯏꯊꯤꯕ ꯄꯤꯔꯒ ꯀ꯭ꯋꯥꯔꯇꯔ ꯐꯥꯏꯅꯦꯜꯗꯅ ꯁꯥꯎꯊ ꯀꯣꯔꯤꯌꯥꯒꯤ ꯃꯈꯨꯠꯇ 6-2ꯗ ꯃꯥꯏꯊꯤꯍꯧꯈꯤ꯫ ꯏꯝꯐꯥꯜꯗꯒꯤ ꯅꯨꯃꯤꯠ ꯈꯨꯗꯤꯡꯒꯤ ꯅꯨꯃꯤꯗꯥꯡꯋꯥꯏꯔꯝ ꯐꯣꯡꯕ ꯏꯪꯂꯤꯁ ꯄꯥꯎꯆꯦ ꯏꯝꯐꯥꯜ ꯇꯥꯏꯝꯁꯀꯤ ꯁ꯭ꯇꯥꯐ ꯔꯤꯄꯣꯔꯇꯔ ꯁꯒꯣꯜꯕꯟ ꯇꯦꯔꯥ ꯁꯥꯄꯝ ꯂꯩꯔꯛꯇꯒꯤ ꯂꯥꯏꯔꯦꯟꯖꯝ ꯕꯤꯖꯦꯟ ꯀꯣꯚꯤꯗꯅ ꯃꯔꯝ ꯑꯣꯏꯔꯒ ꯉꯔꯥꯡ ꯅꯨꯃꯤꯗꯥꯡ ꯔꯤꯝꯁꯇ ꯂꯩꯈꯤꯗ꯭ꯔꯦ꯫ ꯕꯤꯖꯦꯟꯒꯤ ꯂꯣꯏꯅꯕꯤ ꯑꯃꯗꯤ ꯃꯆꯥꯅꯨꯄꯤ ꯑꯃ ꯂꯩꯍꯧꯔꯤ꯫ ꯊꯥ ꯑꯁꯤꯒꯤ ꯍꯧꯈꯤꯕ 19ꯗ ꯀꯣꯚꯤꯗ ꯄꯣꯖꯤꯇꯤꯚ ꯑꯣꯏꯕꯗꯒꯤ ꯔꯤꯝꯁꯀꯤ ꯀꯣꯚꯤꯗ ꯋꯥꯔꯗꯇ ꯃꯍꯥꯛ ꯂꯥꯌꯦꯡꯗꯨꯅ ꯂꯩꯔꯛꯈꯤꯕꯅꯤ꯫ ꯂꯥꯏꯔꯦꯟꯖꯝ ꯕꯤꯖꯦꯟꯅ ꯃꯅꯨꯡ ꯃꯇꯝ ꯆꯥꯗꯅ ꯂꯩꯈꯤꯗꯕ ꯑꯁꯤꯗ ꯑꯣꯜ ꯖꯤꯔꯤꯕꯥꯝ ꯋꯥꯔꯀꯤꯡ ꯖꯔꯅꯦꯂꯤꯁ ꯌꯨꯅꯤꯌꯟꯅꯁꯨ ꯑꯋꯥꯕ ꯐꯣꯡꯗꯣꯔꯛꯈꯤꯕꯒ ꯂꯣꯏꯅꯅ ꯏꯃꯨꯡꯒꯤ ꯑꯋꯥꯕꯗꯁꯨ ꯁꯔꯨꯛ ꯌꯥꯖꯔꯤ ꯍꯥꯏꯅ ꯖꯦꯅꯔꯦꯜ ꯁꯦꯀ꯭ꯔꯦꯇꯔꯤ ꯑꯦꯁ ꯔꯣꯁꯤꯕꯂꯥ ꯗꯦꯕꯤꯅ ꯈꯪꯍꯜꯂꯛꯂꯤ꯫ ꯀꯣꯚꯤꯗꯅ ꯄꯤꯔꯛꯂꯤꯕ ꯆꯩꯊꯦꯡ ꯑꯁꯤꯅ ꯏꯔꯝꯗꯝ ꯑꯁꯤꯗꯁꯨ ꯍꯦꯟꯅ ꯆꯦꯛꯁꯤꯟ ꯊꯧꯔꯥꯡ ꯀꯌꯥ ꯂꯧꯈꯠꯄꯗꯒꯤ ꯌꯨꯝꯗꯒꯤ ꯊꯣꯛꯅꯗꯕ ꯑꯃꯗꯤ ꯁꯨꯐꯝ ꯅꯣꯝꯐꯝ ꯂꯩꯔꯛꯇꯕꯗꯒꯤ ꯈꯝ ꯊꯦꯡꯅ ꯑꯋꯥꯕ ꯐꯤꯕꯝ ꯃꯥꯌꯣꯛꯅꯕꯗꯒꯤ ꯍꯦꯟꯗꯣꯔꯛꯇꯨꯅ ꯑꯅꯥ ꯂꯥꯌꯦꯡꯒꯤ ꯆꯩꯊꯦꯡ ꯀꯌꯥꯒꯤ ꯃꯔꯛꯇ ꯍꯦꯟꯅ ꯄꯣꯠꯂꯨꯝ ꯑꯣꯏꯔꯤꯕꯗꯤ ꯃꯍꯩꯔꯣꯏꯁꯤꯡꯒꯤ ꯑꯦꯛꯖꯥꯃꯤꯅꯦꯁꯟꯒꯤ ꯐꯣꯔꯝ ꯐꯤꯜ ꯑꯞ ꯇꯧꯅꯅꯕ ꯍꯣꯠꯅꯕ ꯑꯁꯤꯁꯨ ꯑꯃ ꯑꯣꯏꯔꯤ꯫ ꯑꯦꯝꯌꯨ ꯑꯃꯗꯤ ꯗꯤꯑꯦꯝꯌꯨꯒꯤ ꯑꯣꯊꯣꯔꯤꯇꯤꯅ ꯌꯥꯔꯤꯕ ꯃꯈꯩ ꯃꯍꯩꯔꯣꯏꯁꯤꯡꯗ ꯁꯦꯜ ꯊꯨꯝꯒꯤ ꯑꯣꯏꯕ ꯑꯆꯧꯕ ꯄꯣꯠꯂꯨꯝ ꯑꯃ ꯄꯨꯍꯟꯗꯅꯕ ꯍꯣꯠꯅꯕꯤꯌꯨ꯫ ꯐꯣꯔꯝ ꯐꯤꯜ ꯑꯞꯅꯆꯤꯡꯕ ꯇꯧꯕꯗ ꯑꯣꯏꯔꯕꯁꯨ ꯃꯇꯦꯡ ꯑꯣꯏꯅꯔꯤꯕ ꯂꯩꯉꯥꯛꯅ ꯄꯤꯔꯤꯕ ꯁ꯭ꯀꯣꯂꯔꯁꯤꯞꯀꯤ ꯁꯦꯟꯐꯝ ꯑꯁꯤꯁꯨ ꯃꯃꯥꯡ ꯆꯍꯤꯁꯤꯡꯗꯒꯤ ꯅꯝꯁꯤꯟꯗꯨꯅ ꯂꯩꯔꯛꯂꯤ꯫ ꯃꯁꯤꯒꯤ ꯃꯇꯥꯡꯗꯁꯨ ꯃꯔꯤ ꯂꯩꯅꯕ ꯑꯣꯊꯣꯔꯤꯇꯤꯗ ꯑꯦꯝꯁꯨꯅ ꯀꯌꯥꯔꯛ ꯍꯟꯅ ꯇꯛꯁꯤꯟꯕ ꯂꯩꯈ꯭ꯔꯕꯅꯤ꯫ ꯃꯍꯩꯔꯣꯏꯁꯤꯡꯅꯁꯨ ꯑꯣꯟꯂꯥꯏꯟ ꯀ꯭ꯂꯥꯁ ꯇꯧꯏ ꯍꯥꯏꯗꯨꯅ ꯂꯩꯊꯣꯛꯄ, ꯌꯥꯡꯅ ꯈꯟꯗꯣꯛꯄ ꯇꯧꯔꯣꯏꯗꯕꯅꯤ꯫ ꯃꯃꯥ ꯃꯄꯥ ꯑꯣꯏꯕꯁꯤꯡꯅꯁꯨ ꯃꯆꯥꯁꯤꯡꯕꯨ ꯀꯨꯞꯅ ꯁꯦꯟꯅꯕꯤꯌꯨ ꯍꯥꯏꯅ ꯑꯦꯝꯁꯨꯒꯤ ꯃꯥꯏꯀꯩꯗꯒꯤ ꯏꯟꯐꯣꯔꯃꯦꯁꯟ ꯑꯦꯟ ꯄꯕ꯭ꯂꯤꯁꯤꯇꯤ ꯁꯦꯀ꯭ꯔꯦꯇꯔꯤ ꯋꯥꯡꯈꯩꯃꯌꯨꯝ ꯔꯤꯃꯥꯀꯥꯟꯅ ꯄꯥꯎꯖꯦꯜꯂꯛꯂꯤ꯫ Council of Higher Secondary Education Manipur, ꯀꯣꯁꯦꯝꯅ ꯂꯧꯕ ꯀ꯭ꯂꯥꯁ 12ꯀꯤ ꯑꯦꯛꯖꯥꯃꯤꯅꯦꯁꯟꯒꯤ ꯁ꯭ꯇ꯭ꯔꯤꯝ ꯑꯍꯨꯝꯃꯛꯀꯤ ꯔꯤꯖꯜꯠ ꯉꯁꯤ ꯂꯥꯎꯊꯣꯛꯈ꯭ꯔꯦ꯫ ꯀꯣꯚꯤꯗꯅ ꯃꯔꯝ ꯑꯣꯏꯗꯨꯅ ꯍꯟꯗꯛꯀꯤ ꯑꯁꯤꯗꯤ ꯑꯦꯁꯦꯁꯃꯦꯟꯠ ꯔꯤꯄꯣꯔꯠ ꯂꯧꯗꯨꯅ ꯗꯤꯀ꯭ꯂꯦꯌꯔ ꯇꯧꯈꯤꯕꯅꯤ꯫ ꯅꯝꯕꯣꯜ ꯀꯦꯟꯗ꯭ꯔꯒꯤ ꯀꯣꯡꯒ꯭ꯔꯦꯁ ꯑꯦꯝꯑꯦꯜꯑꯦꯁꯨ ꯑꯣꯏꯔꯤꯕ ꯅꯥꯃꯩꯔꯥꯛꯄꯝ ꯂꯣꯀꯦꯟ ꯁꯤꯡꯕꯨ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯏꯟꯇꯔꯤꯝ ꯄ꯭ꯔꯁꯤꯗꯦꯟꯠ ꯑꯣꯏꯅ ꯈꯜꯂꯛꯈ꯭ꯔꯦ꯫ ꯑꯦꯑꯥꯏꯁꯤꯁꯤꯒꯤ ꯖꯦꯅꯔꯦꯜ ꯁꯦꯀ꯭ꯔꯦꯇꯔꯤ ꯀꯦꯁꯤ ꯚꯦꯅꯨꯒꯣꯄꯥꯜꯅ ꯁꯍꯤ ꯇꯧꯗꯨꯅ ꯉꯁꯤ ꯑꯦꯝꯄꯤꯁꯤꯁꯤꯗ ꯆꯦꯔꯣꯜ ꯑꯁꯤ ꯄꯤꯔꯛꯈꯤꯕꯅꯤ꯫ ꯄꯟꯕ ꯌꯥꯏ, ꯃꯅꯤꯄꯨꯔꯒꯤ ꯑꯦꯁꯦꯝꯕ꯭ꯂꯤ ꯃꯤꯈꯜ ꯃꯊꯪ ꯆꯍꯤꯒꯤ ꯐꯦꯕ꯭ꯔꯨꯋꯥꯔꯤ ꯃꯥꯔꯆꯇ ꯄꯥꯡꯊꯣꯛꯀꯗꯧꯔꯤꯕꯅꯤ꯫ ꯄꯦꯇ꯭ꯔꯤꯌꯣꯇꯤꯛ ꯔꯥꯏꯇꯔꯁ ꯐꯣꯔꯝ ꯃꯅꯤꯄꯨꯔꯅ ꯆꯍꯤ ꯈꯨꯗꯤꯡꯒꯤ ꯑꯣꯒꯁꯀꯤ ꯇꯥꯡ 20 ꯏꯃꯥꯂꯣꯟꯒꯤ ꯅꯨꯃꯤꯠ ꯊꯧꯔꯝꯗ ꯄꯤꯗꯨꯅ ꯂꯥꯛꯂꯤꯕ ꯇꯣꯉꯥꯟ ꯇꯣꯉꯥꯟꯕ ꯂꯤꯇꯔꯦꯔꯤ ꯑꯦꯋꯥꯔꯗ ꯑꯍꯨꯝꯒꯤꯗꯃꯛ ꯃꯅꯤꯄꯨꯔ ꯑꯃꯗꯤ ꯃꯄꯥꯟꯗ ꯈꯨꯟꯗꯥꯔꯤꯕ ꯃꯅꯤꯄꯨꯔꯤ ꯂꯣꯜꯒꯤ ꯑꯏꯕ ꯑꯏꯕꯁꯤꯡꯗꯒꯤ ꯃꯅꯤꯄꯨꯔꯤ ꯂꯣꯜꯗ ꯏꯕ ꯂꯩꯕꯥꯛ ꯅꯤꯡꯕ ꯋꯥꯔꯤ ꯃꯆꯥꯁꯤꯡ ꯀꯧꯔꯛꯂꯤ꯫ ꯃꯊꯪ ꯊꯥ, ꯍꯥꯏꯕꯗꯤ ꯑꯣꯒꯁ 10 ꯐꯥꯎꯕꯒꯤ ꯃꯅꯨꯡꯗ ꯋꯥꯔꯤ ꯃꯆꯥꯁꯤꯡ ꯑꯗꯨ ꯐꯣꯔꯝꯒꯤ ꯁꯦꯀ꯭ꯔꯦꯇꯔꯤꯗ ꯌꯧꯍꯟꯕꯤꯔꯛꯀꯗꯕꯅꯤ ꯍꯥꯏꯅ ꯐꯣꯔꯝ ꯑꯁꯤꯒꯤ ꯁꯦꯀ꯭ꯔꯦꯇꯔꯤ ꯔꯥꯀꯦꯁ ꯅꯥꯎꯔꯦꯝꯅ ꯄꯥꯎꯖꯦꯜꯂꯛꯂꯤ꯫ ꯋꯥꯡꯖꯤꯡ ꯇꯦꯟꯊꯥ ꯀꯦꯟꯗ꯭ꯔꯒꯤ ꯇꯦꯟꯊꯥ ꯖꯤꯂꯥ ꯄꯔꯤꯁꯗ ꯃꯦꯝꯕꯔ ꯈꯥꯉꯦꯝꯕꯝ ꯃꯅꯤꯁꯪ ꯑꯃꯗꯤ ꯈꯥꯄ꯭ꯔꯤ ꯏꯟꯗꯁꯇ꯭ꯔꯤꯁ ꯄ꯭ꯔꯥꯏꯚꯦꯠ ꯂꯤꯃꯤꯇꯦꯗꯀꯤ ꯆꯦꯌꯔꯃꯦꯟ ꯑꯃꯁꯨꯡ ꯃꯦꯅꯦꯖꯤꯡ ꯗꯤꯔꯦꯛꯇꯔ ꯈꯥꯉꯦꯝꯕꯝ ꯄ꯭ꯔꯤꯌꯣꯖꯤꯠ ꯑꯅꯤꯒꯤ ꯃꯤꯠꯌꯦꯡ ꯃꯈꯥꯗ ꯉꯁꯤ ꯀꯣꯚꯤꯗ ꯇꯥꯁ꯭ꯛ ꯐꯣꯔꯁ ꯇꯦꯟꯊꯥꯒ ꯈꯨꯠꯁꯝꯅꯔꯒ ꯀꯣꯚꯤꯗꯅ ꯑꯋꯥꯕ ꯇꯥꯔꯕ ꯏꯃꯨꯡ 25 ꯔꯣꯝꯗ ꯅꯣꯡꯃꯗ ꯆꯪꯗ꯭ꯔꯕ ꯌꯥꯗ꯭ꯔꯕ ꯑꯆꯥ ꯑꯊꯛꯁꯤꯡ ꯌꯦꯟꯊꯣꯛꯈ꯭ꯔꯦ꯫ ꯂꯣꯏꯅꯅ ꯇꯥꯁ꯭ꯛ ꯐꯣꯔꯁ ꯑꯁꯤꯒꯤ ꯊꯧꯃꯤꯁꯤꯡꯕꯨ ꯄꯨꯛꯅꯤꯡ ꯊꯧꯒꯠꯄ ꯑꯣꯏꯅ ꯂꯨꯄꯥ 5,000 5ꯁꯨ ꯇꯦꯡꯕꯥꯡꯈꯤ꯫ ꯏꯔꯝꯗꯝ ꯁꯩꯁꯛꯂꯨꯞ ꯈꯥ ꯃꯅꯤꯄꯨꯔꯒꯤ ꯁꯩꯁꯛꯄ ꯑꯃ ꯑꯣꯏꯔꯝꯕꯇ ꯅꯠꯇꯅ ꯏꯂꯦꯛꯇ꯭ꯔꯣꯅꯤꯛꯁꯀꯤ ꯂꯝꯗꯁꯨ ꯃꯌꯥꯝꯅ ꯁꯔꯠ ꯃꯦꯀꯥꯅꯤꯛ ꯍꯥꯏꯔꯒ ꯈꯪꯅꯕ ꯑꯦꯂꯥꯡꯕꯝ ꯁꯔꯠ ꯁꯤꯡꯅ ꯃꯁꯥꯒꯤ ꯑꯅꯥꯕ ꯑꯃꯗꯒꯤ ꯍꯤꯌꯥꯡꯂꯝ ꯃꯌꯥꯏ ꯂꯩꯀꯥꯏꯗ ꯂꯩꯕ ꯃꯁꯥꯒꯤ ꯃꯌꯨꯝꯗ ꯉꯔꯥꯡ ꯂꯩꯈꯤꯗꯕꯗ ꯂꯨꯞꯀꯤ ꯃꯦꯝꯕꯔꯁꯤꯡꯅ ꯉꯁꯤ ꯚꯔꯆꯨꯑꯦꯜ ꯑꯣꯏꯅ ꯑꯋꯥꯕ ꯐꯣꯡꯗꯣꯛꯄꯒꯤ ꯃꯤꯐꯝ ꯑꯃ ꯄꯥꯡꯊꯣꯛꯈ꯭ꯔꯦ ꯍꯥꯏꯅ ꯂꯨꯞ ꯑꯁꯤꯒꯤ ꯁꯦꯀ꯭ꯔꯦꯇꯔꯤ ꯏ ꯁꯨꯔꯦꯟꯗ꯭ꯔꯖꯤꯠ ꯁꯤꯡꯅ ꯄꯥꯎꯖꯦꯜꯂꯛꯂꯤ꯫ ꯍꯧꯖꯤꯛ ꯏꯟꯗꯤꯌꯥ ꯂꯩꯉꯥꯛꯀ ꯅꯥꯒꯥ ꯄꯣꯂꯤꯇꯤꯀꯦꯜ ꯏꯁꯨ ꯁꯟꯗꯥꯏꯅꯅꯕ ꯋꯥꯔꯤ ꯁꯥꯟꯅꯗꯨꯅ ꯂꯩꯔꯤꯕ NSCN-IMꯒꯤ ꯖꯦꯅꯔꯦꯜ ꯁꯦꯀ꯭ꯔꯦꯇꯔꯤ ꯑꯃꯗꯤ ꯈ꯭ꯋꯥꯏꯗꯒꯤ ꯃꯔꯨꯑꯣꯏꯕ ꯂꯨꯆꯤꯡꯕ Th ꯃꯨꯏꯚꯥ ꯃꯁꯥ ꯉꯝꯂꯛꯇꯕꯗꯒꯤ ꯉꯁꯤ ꯅꯨꯃꯤꯗꯥꯡ ꯋꯥꯏꯔꯝ ꯄꯨꯡ 6:30ꯃꯨꯛ ꯇꯥꯕꯗ ꯗꯤꯃꯥꯄꯨꯔꯗ ꯂꯩꯕ ꯔꯦꯐꯔꯦꯜ ꯍꯣꯁꯄꯤꯇꯥꯜꯗ ꯑꯦꯗꯃꯤꯠ ꯇꯧꯈ꯭ꯔꯦ꯫ ꯂꯥꯏꯍꯧ ꯀꯟꯅ ꯍꯧꯕꯒ ꯂꯣꯏꯅꯅ ꯑꯣꯛꯁꯤꯖꯦꯟ ꯂꯦꯚꯦꯜ ꯅꯦꯝꯊꯔꯛꯄꯗꯒꯤ ꯈꯨꯗꯛꯇ ꯑꯦꯗꯃꯤꯠ ꯇꯧꯈꯤꯕꯒ ꯂꯣꯏꯅꯅ ICUꯗ ꯊꯝꯈꯤ꯫ ꯑꯗꯨꯕꯨ ꯃꯍꯥꯛꯀꯤ ꯍꯛꯆꯥꯡꯒꯤ ꯐꯤꯕꯝ ꯍꯧꯖꯤꯛ ꯁ꯭ꯇꯦꯕꯜ ꯑꯣꯏꯔꯦꯗꯤ ꯍꯥꯏꯔꯤ꯫ ꯑꯣꯜ ꯄꯥꯔꯇꯤ ꯒꯚꯔꯟꯃꯦꯟꯠ ꯁꯦꯝꯅꯅꯕ NPFꯅ ꯍꯥꯏꯔꯛꯈꯤꯕꯒꯤ ꯃꯇꯥꯡꯗ NDPPꯅ ꯍꯧꯖꯤꯛꯁꯨ ꯇꯪꯗꯥꯡꯕ ꯄꯥꯎꯈꯨꯝ ꯑꯃꯠꯇ ꯄꯤꯗ꯭ꯔꯤ꯫ ꯅꯥꯒꯥꯂꯦꯟꯒꯤ CM nephew ꯔꯤꯑꯣꯅ ꯃꯁꯤꯒꯤ ꯃꯇꯥꯡꯗ BJPꯒ ꯈꯟꯅꯔꯤ ꯍꯥꯏꯔꯛꯈ꯭ꯔꯦ꯫ ꯔꯨꯂꯤꯡ NDPPꯅ ꯑꯣꯐꯔ ꯑꯁꯤꯕꯨ ꯇꯔꯥꯝꯅ ꯑꯣꯛꯆꯩ, ꯑꯗꯨꯕꯨ ꯃꯁꯤꯒꯤ ꯃꯇꯥꯡꯗ ꯃꯔꯨꯞ ꯃꯄꯥꯡ ꯑꯣꯏꯔꯤꯕ BJPꯒ ꯈꯟꯅꯗꯕ ꯌꯥꯗꯦ ꯍꯥꯏꯅ ꯉꯁꯤ ꯁꯤꯂꯣꯡꯗ ꯅꯥꯒꯥꯂꯦꯟꯒꯤ CM nephew ꯔꯤꯑꯣꯅ ꯄꯥꯎꯃꯤꯁꯤꯡꯗ ꯐꯣꯡꯗꯣꯔꯛꯈꯤ꯫ ꯅꯤꯡꯁꯤꯡꯕ ꯌꯥꯏ, ꯅꯥꯒꯥꯂꯦꯟꯗ ꯑꯣꯄꯣꯖꯤꯁꯟ ꯂꯩꯇꯕꯁꯤ ꯍꯟꯗꯛꯀꯤ ꯑꯁꯤꯅ ꯑꯍꯥꯟꯕ ꯅꯠꯇ꯭ꯔꯤ꯫ ꯏꯪ 2015ꯗ NPF ꯂꯨꯆꯤꯡꯕ TR ꯖꯦꯂꯤꯌꯥꯡꯔꯣꯡꯅ CM ꯑꯣꯏꯔꯤꯉꯩ ꯀꯣꯡꯒ꯭ꯔꯦꯁꯀꯤ MLA ꯅꯤꯄꯥꯟꯃꯛ ꯔꯨꯂꯤꯡ NPFꯇ ꯆꯪꯈꯤꯕꯗꯒꯤ ꯑꯣꯄꯣꯖꯤꯁꯟꯗ MLA ꯑꯃ ꯐꯥꯎꯕ ꯂꯩꯈꯤꯗꯕꯅꯤ꯫ ꯍꯧꯈꯤꯕ ꯄꯨꯡ 24 ꯑꯁꯤꯗ ꯏꯟꯗꯤꯌꯥꯗ ꯀꯣꯚꯤꯗꯀꯤ ꯑꯅꯧꯕ ꯄꯣꯖꯤꯇꯤꯚ ꯀꯦꯁ 39,907 ꯐꯪꯈꯤꯕꯒ ꯂꯣꯏꯅꯅ 546ꯅ ꯀꯣꯚꯤꯗꯅ ꯃꯔꯝ ꯑꯣꯏꯗꯨꯅ ꯂꯩꯈꯤꯗꯦ ꯑꯃꯗꯤ 35,087ꯅ ꯀꯣꯚꯤꯗꯇꯒꯤ ꯅꯥꯕ ꯐꯔꯗꯨꯅ ꯗꯤꯁꯆꯥꯔꯖ ꯇꯧꯈꯤ꯫ ꯑꯋꯥꯡ ꯅꯣꯡꯄꯣꯛꯀꯤ ꯁ꯭ꯇꯦꯠꯁꯤꯡꯒꯤ ꯃꯅꯨꯡꯗꯅ ꯅꯥꯒꯥꯂꯦꯟꯗ 124, ꯃꯦꯘꯥꯂꯌꯥꯗ 693, ꯃꯤꯖꯣꯔꯥꯝꯗ 653, ꯃꯅꯤꯄꯨꯔꯗ 1,198 ꯑꯃꯗꯤ ꯑꯁꯥꯝꯗ 1,595 ꯀꯣꯚꯤꯗꯀꯤ ꯑꯅꯧꯕ ꯄꯣꯖꯤꯇꯤꯚ ꯀꯦꯁ ꯐꯪꯈꯤ꯫ ꯑꯁꯥꯝꯗ ꯃꯤꯑꯣꯏ 23, ꯃꯅꯤꯄꯨꯔꯗ 14, ꯃꯤꯖꯣꯔꯥꯝꯗ ꯑꯍꯨꯝ, ꯃꯦꯘꯥꯂꯌꯥꯗ ꯃꯉꯥ ꯑꯃꯗꯤ ꯅꯥꯒꯥꯂꯦꯟꯗ ꯑꯃ ꯀꯣꯚꯤꯗꯅ ꯃꯔꯝ ꯑꯣꯏꯗꯨꯅ ꯂꯩꯈꯤꯗꯕꯒꯤ ꯔꯤꯄꯣꯔꯠꯁꯨ ꯂꯥꯛꯂꯤ꯫ ꯀꯔꯅꯥꯇꯀꯥꯒꯤ CM BSY ꯐꯝ ꯊꯥꯗꯣꯛꯇꯕ ꯌꯥꯔꯣꯏꯗꯕꯒꯤ ꯐꯤꯕꯝꯗ ꯂꯩꯔꯛꯂꯤ ꯍꯥꯏꯕꯁꯤꯃꯗꯤ ꯃꯌꯦꯛ ꯁꯦꯡꯂꯛꯂꯤ꯫ BS ꯌꯦꯗꯤꯌꯨꯔꯞꯄꯥꯅ ꯅꯟ ꯂꯤꯡꯒꯥꯌꯠ ꯑꯃꯕꯨ CM ꯑꯣꯏꯍꯟꯕ ꯄꯥꯝꯕꯒꯤ ꯑꯄꯥꯝꯕ ꯐꯣꯡꯗꯣꯔꯛꯈ꯭ꯔꯦ꯫ ꯅꯥꯀꯜ ꯑꯃꯔꯣꯝꯗ, ꯂꯤꯡꯒꯥꯌꯠꯀꯤ ꯙꯔꯃ ꯂꯨꯆꯤꯡꯕ 500ꯃꯨꯛꯅ BS ꯌꯦꯗꯤꯌꯨꯔꯞꯄꯥꯕꯨ CM ꯑꯣꯏꯅ ꯑꯗꯨꯃꯛ ꯂꯩꯍꯟꯅꯕꯒꯤ ꯄꯥꯟꯗꯝꯗ ꯔꯦꯂꯤ ꯆꯠꯅꯅꯕ ꯑꯍꯛꯄ ꯐꯤꯔꯦꯞ ꯑꯃꯁꯨ ꯂꯧꯔꯛꯂꯤ꯫ ꯁ꯭ꯀꯨꯜ ꯐꯤ ꯍꯦꯟꯒꯠꯄꯒꯤ ꯃꯇꯥꯡꯗ ꯁꯨꯄ꯭ꯔꯤꯝ ꯀꯣꯔꯠꯅ ꯃꯍꯥꯔꯥꯁꯇ꯭ꯔ ꯂꯩꯉꯥꯛꯇ ꯗꯤꯔꯦꯛꯁꯟ ꯑꯃ ꯄꯤꯔꯛꯂꯗꯨꯅ ꯅꯨꯃꯤꯠ 21ꯅꯤꯒꯤ ꯃꯅꯨꯡꯗ ꯋꯥꯐꯝ ꯑꯁꯤ ꯁꯟꯇꯥꯏꯅꯒꯗꯕꯅꯤ ꯍꯥꯏꯔꯛꯈꯤꯕꯒ ꯂꯣꯏꯅꯅ ꯐꯤ ꯀꯛꯊꯕꯒꯤ ꯋꯥꯐꯝ ꯇꯉꯥꯏꯐꯗꯅ ꯈꯟꯅꯒꯗꯕꯅꯤꯁꯨ ꯍꯥꯏꯔꯛꯂꯤ꯫ ꯔꯥꯖ ꯀꯨꯟꯗ꯭ꯔꯥꯒꯤ ꯄꯣꯔꯟ ꯑꯦꯞ ꯀꯦꯁꯇ EDꯁꯨ ꯆꯪꯁꯤꯜꯂꯛꯈ꯭ꯔꯦ꯫ ꯀꯨꯟꯗ꯭ꯔꯥꯒꯤ ꯃꯊꯛꯇ EDꯅ ꯐꯦꯃꯥ ꯀꯦꯁ ꯄꯥꯜꯂꯕ ꯌꯥꯅ ꯂꯩꯔꯛꯂꯤ꯫ ꯅꯥꯀꯜ ꯑꯃꯔꯣꯝꯗ, ꯀꯨꯟꯗ꯭ꯔꯥꯒꯤ ꯂꯣꯏꯅꯕꯤ ꯑꯦꯛꯇ꯭ꯔꯦꯁ ꯁꯤꯜꯄꯥ ꯁꯦꯠꯇꯤꯅ ꯏꯔꯣꯇꯤꯀꯥ ꯄꯣꯔꯟ ꯅꯠꯇꯦ, ꯏꯔꯣꯇꯤꯛ ꯐꯤꯜꯝꯁꯤꯡꯗꯤ ꯑꯥꯏꯟꯅ ꯑꯌꯥꯕ ꯄꯤ, ꯃꯍꯥꯛꯀꯤ ꯃꯄꯨꯔꯣꯏꯕ ꯄꯣꯔꯟ ꯐꯤꯜꯝ ꯅꯝꯗꯦ ꯍꯥꯏꯔꯛꯈꯤꯕꯒ ꯂꯣꯏꯅꯅ ꯃꯔꯥꯜ ꯂꯩꯖꯗꯕꯅꯤꯁꯨ ꯍꯥꯏꯔꯛꯂꯤ꯫ ꯏꯪ 2020ꯒꯤ ꯇꯣꯀꯤꯌꯣ ꯑꯣꯂꯦꯝꯄꯤꯛꯁꯇ ꯑꯅꯧꯕ ꯃꯁꯥꯟꯅ ꯑꯃ ꯑꯣꯏꯅ ꯁ꯭ꯀꯦꯠꯕꯣꯔꯗꯤꯡ ꯌꯥꯎꯔꯛꯂꯤ꯫ ꯑꯅꯧꯕ ꯁ꯭ꯄꯣꯔꯠꯁ ꯃꯉꯥ ꯍꯥꯞꯆꯤꯟꯈꯤꯕꯒꯤ ꯃꯅꯨꯡꯗ ꯁ꯭ꯀꯦꯠꯕꯣꯔꯗꯤꯡꯁꯨ ꯑꯃꯅꯤ꯫ ꯍꯥꯏꯔꯤꯕ ꯁ꯭ꯀꯦꯠꯕꯣꯔꯗꯤꯡ ꯑꯁꯤ ꯁꯝꯃꯔ ꯑꯣꯂꯦꯝꯄꯤꯛ ꯒꯦꯝꯁ ꯏꯪ 2024ꯒꯤ ꯑꯣꯏꯅꯁꯨ ꯄ꯭ꯔꯣꯚꯤꯖꯅꯦꯂꯤ ꯑꯦꯄ꯭ꯔꯨꯞ ꯇꯧꯈ꯭ꯔꯦ꯫ ꯍꯟꯗꯛꯀꯤ ꯒꯦꯝꯁ ꯑꯁꯤꯒꯤ ꯁ꯭ꯀꯦꯠꯕꯣꯔꯗꯤꯡꯗ ꯋꯥꯔꯜꯗ ꯆꯦꯝꯄꯤꯌꯟꯁꯤꯞꯇꯒꯤ ꯁꯥꯟꯅꯔꯣꯏ ꯃꯔꯤ, ꯋꯥꯔꯜꯗ ꯔꯦꯡꯀꯤꯡꯗꯒꯤ ꯁꯥꯟꯅꯔꯣꯏ 16 ꯑꯃꯗꯤ ꯖꯄꯥꯟꯗꯒꯤ ꯁꯥꯟꯅꯔꯣꯏ ꯑꯃ ꯁꯔꯨꯛ ꯌꯥꯔꯤ꯫ ꯑꯔꯣꯏꯕꯗ ꯉꯁꯤꯒꯤ ꯇꯦꯟꯇꯛꯄ ꯃꯔꯨꯑꯣꯏꯕ ꯄꯥꯎ ꯈꯔ꯫ ꯕꯔꯥꯛ ꯇꯝꯄꯥꯛꯀꯤ ꯕꯗꯔꯄꯨꯔ ꯔꯦꯜꯋꯦ ꯁ꯭ꯇꯦꯁꯟꯗ ꯔꯣꯍꯤꯡꯒ꯭ꯌꯥ 15 ꯐꯥꯔꯦ꯫ ꯃꯈꯣꯏꯒꯤ ꯃꯅꯨꯡꯗ ꯅꯨꯄꯥ ꯇꯔꯨꯛ, ꯅꯨꯄꯤ ꯑꯍꯨꯝ ꯑꯃꯗꯤ ꯑꯉꯥꯡ ꯇꯔꯨꯛ ꯌꯥꯎꯔꯤ꯫ UPꯒꯤ ꯑꯂꯤꯄꯨꯔꯗꯒꯤ ꯁꯤꯂꯤꯒꯨꯔꯤ ꯐꯥꯎꯔꯒ ꯀꯥꯟꯆꯟꯖꯪꯒꯥ ꯑꯦꯛꯁꯄ꯭ꯔꯦꯁꯇ ꯂꯥꯛꯄꯅꯤ, ꯑꯒꯔꯇꯂꯥ ꯆꯠꯀꯗꯕꯅꯤ ꯍꯥꯏꯔꯤ꯫ ꯉꯁꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯥꯎꯌꯣꯡ ꯁꯤꯂꯣꯡꯗ ISBT ꯁꯪꯒꯥꯈ꯭ꯔꯦ꯫ ꯑꯋꯥꯡ ꯅꯣꯡꯄꯣꯛꯀꯤ CM ꯅꯤꯄꯥꯟꯒ ꯑꯃꯤꯠ ꯁꯥꯍꯒ ꯁꯤꯂꯣꯡꯗ ꯐꯝꯃꯤꯟꯅꯕ ꯍꯧꯖꯤꯛ ꯉꯥꯏꯍꯥꯛꯀꯤ ꯃꯃꯥꯡꯗ ꯂꯣꯏꯁꯤꯟꯈ꯭ꯔꯦ꯫ ꯏꯟꯇꯔ ꯁ꯭ꯇꯦꯠ ꯉꯝꯈꯩ ꯆꯌꯦꯠꯅꯕꯒꯤ ꯃꯇꯥꯡꯗꯁꯨ ꯈꯟꯅꯈꯤ꯫ ꯏꯁꯤꯡ ꯏꯆꯥꯎꯅ ꯃꯍꯥꯔꯥꯁꯇ꯭ꯔꯗ ꯃꯤꯑꯣꯏ 129, ꯀꯔꯅꯥꯇꯀꯥꯗ ꯑꯍꯨꯝ ꯁꯤꯔꯦ꯫ ꯕꯤꯍꯥꯔꯗꯁꯨ ꯇꯨꯔꯦꯜꯁꯤꯡ ꯈꯨꯗꯣꯡꯊꯤꯕ ꯂꯩꯒꯤ ꯃꯊꯛꯇ ꯆꯦꯟꯕꯗꯒꯤ ꯏꯆꯥꯎꯒꯤ ꯐꯤꯕꯝ ꯂꯨꯅ ꯂꯩꯔꯛꯂꯤ꯫ ꯖꯥꯔꯈꯟꯗ ꯃꯤꯑꯣꯏ ꯑꯍꯨꯝ ꯁꯦꯜꯒ ꯀꯣꯟꯅꯅ ꯐꯥꯔꯦ꯫ ꯀꯣꯡꯒ꯭ꯔꯦꯁ MLAꯁꯤꯡꯒ ꯅꯛꯁꯤꯟꯅꯗꯨꯅ ꯍꯦꯃꯟꯇ ꯁꯣꯔꯦꯟꯒꯤ ꯂꯩꯉꯥꯛ ꯀꯥꯡꯈꯣꯡ ꯆꯥꯏꯍꯟꯅꯕ ꯂꯧꯔꯣꯟ ꯇꯧꯔꯝꯈꯤ ꯍꯥꯏꯔꯤ꯫ ꯏꯂꯤꯒꯦꯜ ꯑꯥꯔꯝꯁ ꯂꯥꯏꯁꯦꯟꯁꯤꯡ ꯀꯦꯁꯇ CBIꯅ IAS ꯁꯍꯤꯗ ꯆꯧꯙꯨꯔꯤꯒꯤ ꯃꯌꯨꯝꯗ ꯔꯦꯗ ꯇꯧꯈ꯭ꯔꯦ꯫ ꯖꯝꯃꯨ ꯀꯥꯁꯃꯤꯔꯒꯤ ꯇꯣꯉꯥꯟ ꯇꯣꯉꯥꯟꯕ ꯃꯐꯝ 40ꯗꯁꯨ ꯔꯦꯗ ꯇꯧꯈꯤ꯫ ꯏꯟꯗꯤꯌꯥꯒꯤ ꯍꯦꯜꯊ ꯑꯦꯛꯁꯄꯔꯠꯁꯤꯡꯅ ꯏꯟꯗꯤꯌꯟ ꯁꯔꯨꯛ ꯑꯍꯨꯝ ꯊꯣꯛꯄꯒꯤ ꯑꯅꯤꯗ ꯑꯦꯟꯇꯤꯕꯣꯗꯤ ꯌꯥꯎꯔꯤ꯫ ꯈꯨꯡꯒꯪ ꯑꯃꯁꯨꯡ ꯁꯍꯔꯗ ꯐꯪꯕ ꯗꯦꯇꯥꯁꯤꯡ ꯑꯁꯤꯗꯤ ꯆꯥꯎꯔꯥꯛꯅ ꯃꯥꯟꯅꯔꯦ꯫ ꯐꯪꯂꯤꯕ ꯗꯦꯇꯥꯁꯤꯡ ꯑꯁꯤꯅ ꯑꯆꯧꯕ ꯑꯥꯁꯥ ꯑꯃ ꯄꯤꯔꯛꯂꯤ꯫ ꯏꯟꯗꯤꯌꯥꯗ ꯊꯥꯔꯗ ꯋꯦꯕ ꯑꯁꯤ ꯃꯥꯏꯜꯗ ꯑꯣꯏꯕ ꯌꯥꯏ ꯍꯥꯏꯅ ꯑꯈꯪ ꯑꯍꯩꯁꯤꯡꯅ ꯊꯥꯖꯅꯔꯤ꯫ ꯄ꯭ꯔꯦꯁꯤꯗꯦꯟꯠ ꯔꯥꯝꯅꯥꯊ ꯀꯣꯕꯤꯟꯗ ꯂꯥꯛꯂꯤꯕ ꯖꯨꯂꯥꯏ 25ꯗꯒꯤꯅ 28 ꯐꯥꯎꯕ ꯖꯝꯃꯨ ꯀꯥꯁꯃꯤꯔ ꯑꯃꯁꯨꯡ ꯂꯗꯥꯈꯇ ꯆꯠꯀꯗꯧꯔꯤ꯫ ꯑꯦꯝꯁꯀꯤ ꯆꯤꯐꯅ ꯑꯉꯥꯡꯁꯤꯡꯒꯤ ꯑꯣꯏꯅ ꯀꯣꯚꯤꯗ ꯚꯦꯛꯁꯤꯟ ꯂꯥꯛꯂꯤꯕ ꯁꯦꯞꯇꯦꯝꯕꯔ ꯊꯥꯗꯒꯤ ꯀꯥꯞꯄ ꯍꯧꯔꯕ ꯌꯥꯏ ꯍꯥꯏꯈ꯭ꯔꯦ꯫ ꯑꯃꯗꯤ ꯕ꯭ꯔꯥꯖꯤꯜꯅ ꯀꯣꯚꯦꯛꯁꯤꯟ ꯀ꯭ꯂꯤꯅꯤꯀꯦꯜ ꯇ꯭ꯔꯥꯌꯦꯜ ꯂꯦꯞꯍꯟꯈ꯭ꯔꯦ꯫ ꯉꯁꯤꯒꯤ ꯑꯣꯏꯅꯗꯤ ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯁꯟꯗꯣꯛꯆꯕ ꯃꯇꯥꯡ ꯑꯁꯤꯗ ꯂꯣꯏꯁꯤꯟꯖꯕꯒ ꯂꯣꯏꯅꯅ ꯇꯥꯕꯤꯔꯤꯕꯁꯤꯡꯕꯨ ꯑꯃꯨꯛꯀꯁꯨ ꯍꯟꯅ ꯈꯨꯔꯨꯝꯖꯔꯤ꯫